ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯣꯏꯔꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯚꯦꯂꯦꯟꯇꯤꯅꯥ ꯄꯦꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯃꯅꯤ ꯄꯤꯛꯏꯉꯩꯗꯒꯤ ꯃꯊꯟꯇ ꯄꯣꯛꯑꯦ ꯍꯥꯏꯗꯨꯅ ꯃꯃꯥ ꯃꯄꯥꯅ ꯌꯥꯝꯅ ꯀꯦꯊꯣꯛ ꯃꯧꯊꯣꯛꯅ ꯌꯣꯛꯂꯛꯄ ꯑꯣꯏꯕꯅ ꯍꯧꯖꯤꯛ ꯅꯨꯄꯤ ꯑꯉꯥꯡ ꯂꯩꯔꯕ ꯃꯇꯝꯁꯤꯐꯥꯎ ꯊꯕꯛ ꯏꯪꯈꯥꯡ ꯁꯨꯅꯤ ꯅꯣꯝꯅꯤ ꯈꯪꯗ ꯃꯥꯒꯤ ꯊꯣꯛꯄ ꯑꯗꯨꯝ ꯄꯪꯂꯩ ꯃꯔꯩꯔꯝꯃꯤ꯫ ꯐꯖꯕꯤꯗꯤ ꯃꯥꯒꯤ ꯅꯨꯄꯥꯅ ꯑꯁꯨꯝꯅ ꯂꯩꯈ꯭ꯔꯕꯗ ꯏꯃꯨꯡ ꯄꯨꯅꯕ ꯑꯃꯗꯤ ꯃꯆꯥ ꯑꯅꯤꯗꯨ ꯌꯣꯛꯄ ꯉꯝꯅꯕ ꯍꯣꯠꯅꯕꯗ ꯂꯣꯏꯔꯦ꯫ ꯃꯥꯗꯤ ꯑꯃꯨꯛꯇꯣꯏꯕ ꯃꯀꯣꯛꯇ ꯃꯈꯨꯠ ꯍꯥꯞꯄꯗꯨ ꯑꯣꯏꯔꯦ꯫ ꯃꯅꯤꯒꯤ ꯃꯑꯣꯡ ꯑꯁꯤꯅ ꯉꯥꯏꯍꯥꯛ ꯂꯩꯇ ꯃꯇꯩ ꯃꯅꯥꯎꯁꯨ ꯌꯥꯝ ꯇꯣꯏꯅ ꯈꯠꯅꯔꯝꯃꯤ꯫ ꯉꯁꯤꯁꯨ ꯐꯖꯕꯤꯗꯨ ꯃꯥꯒꯤ ꯅꯨꯄꯥꯒ ꯈꯠꯅꯩ ꯍꯥꯏꯗꯨꯅ ꯃꯄꯥꯝꯗ ꯃꯆꯥ ꯑꯄꯤꯛꯄ ꯑꯅꯤꯗꯨ ꯄꯨꯔꯒ ꯂꯥꯛꯑꯝꯃꯤ꯫ ꯊꯣꯡꯒꯥꯜꯂꯣꯝꯗꯒꯤ ꯃꯃꯥ ꯃꯆꯥ ꯃꯈꯣꯏ ꯑꯍꯨꯝꯗꯨ ꯂꯥꯎꯅ ꯆꯪꯉꯛꯏ꯫ ꯆꯍꯤ 7ꯃꯨꯛ ꯁꯨꯔꯕ ꯃꯆꯥꯅꯨꯄꯥ ꯑꯍꯟ ꯊꯣꯏꯕꯅ, "ꯏꯃꯥ, ꯆꯥꯛ ꯂꯥꯝꯕꯅ ꯁꯤꯔꯦꯕ ꯑꯩ꯫ ꯉꯔꯥꯡꯗꯒꯤ ꯆꯥꯛ ꯆꯥꯔꯛꯇꯕꯒꯤ ꯄꯨꯛꯀꯁꯦ ꯂꯣꯏ ꯅꯥꯔꯦ ꯑꯩ." ꯐꯖꯕꯤꯅ, "ꯏꯃꯥꯒꯤ ꯊꯣꯏꯕ, ꯉꯥꯏꯍꯥꯛꯇꯪ ꯈꯥꯡꯉꯨ ꯀꯩꯗꯧꯒꯦ ꯅꯪꯕꯣ? ꯌꯨꯝ ꯍꯦꯛ ꯌꯧꯕꯒ ꯅꯕꯣꯛꯇ ꯆꯥꯛ ꯊꯣꯡꯍꯟꯒꯦ, ꯑꯗꯨꯒ ꯆꯥꯔꯣ ꯏꯆꯥꯁꯤꯗꯤ, ꯃꯔꯝ ꯃꯣꯛꯄꯅꯤ." "ꯏꯃꯥ, ꯑꯗꯨꯗꯤ ꯍꯣꯔꯦꯟ ꯑꯕꯣꯛꯇ ꯉꯥ ꯊꯣꯡꯍꯟꯁꯤꯀꯣ ꯏꯃꯥ." "ꯍꯣꯏ, ꯊꯣꯡꯍꯟꯗꯣꯏꯅꯤ." "ꯍꯤꯍꯤ, ꯅꯨꯡꯉꯥꯏꯔꯦ, ꯍꯣꯔꯦꯟꯗꯤ ꯉꯥ ꯊꯣꯡꯕ ꯆꯥꯗꯣꯔꯦ." ꯁꯨꯃꯥꯡ ꯑꯗꯨꯗ ꯂꯦꯞꯇꯨꯅ ꯃꯃꯥꯕꯨ ꯀꯧꯏ꯫ "ꯏꯃꯥ, ꯏꯃꯥ, ꯑꯍꯣ ꯏꯃꯥꯎ." ꯇꯥꯗꯖꯥꯠꯂꯣ ꯑꯩꯈꯣꯏ ꯃꯥꯁꯤꯕꯣ? "ꯍꯣ ꯏꯃꯥ, ꯍꯣ ꯇꯥꯔꯦ ꯀꯅꯥꯅꯣ?" "ꯑꯦ, ꯏꯃꯥꯒꯤ ꯐꯖꯕꯤꯌꯥ, ꯅꯪ ꯑꯣꯏꯔꯦ?" "ꯑꯍꯣꯏ ꯏꯃꯥ, ꯑꯩꯅꯦ." "ꯅꯪ ꯑꯃꯨꯛ ꯂꯥꯛꯂꯕ꯭ꯔꯥ? ꯀꯔꯤ ꯑꯃꯨꯛ ꯇꯧꯔꯦ ꯉꯁꯤꯅ?" "ꯏꯃꯥ, ꯉꯥꯡꯗꯅ ꯂꯩꯔꯛꯅꯨꯁꯦ. ꯅꯪꯒꯟꯗꯒꯤ ꯅꯁꯨ ꯅꯨꯄꯤꯁꯦ ꯍꯥꯟꯅ ꯑꯝꯇ ꯂꯧꯊꯔꯨꯂꯣ. ꯁꯤ ꯄꯣꯔꯒ ꯂꯝꯁꯥꯡꯁꯦ ꯂꯥꯛꯄꯗ ꯑꯩ ꯁꯤꯔꯦ." "ꯅꯪꯅ ꯂꯥꯛꯄꯁꯤꯃ ꯑꯐ ꯅꯨꯡꯉꯥꯏꯒꯤꯗꯤ ꯑꯣꯏꯔꯝꯃꯣꯏꯅꯦ ꯏꯃꯥ, ꯈꯪꯉꯦꯕ." "ꯀꯔꯥꯏꯗꯒꯤ ꯑꯐ ꯅꯨꯡꯉꯥꯏꯒꯤ ꯑꯣꯏꯗꯣꯏꯅꯣ? ꯅꯌꯥ ꯅꯨꯄꯥꯒ ꯈꯠꯅꯔꯛꯄꯩꯅꯦ ꯑꯩꯅ ꯂꯥꯛꯏꯁꯦ. ꯁꯤꯗ ꯃꯇꯝ ꯈꯔ ꯂꯩꯒꯦ ꯍꯥꯏꯗꯅ ꯂꯥꯛꯏꯕꯅꯤ." "ꯈꯠꯁꯨ ꯈꯠꯅꯈ꯭ꯔꯦꯗꯀꯣ ꯅꯣꯏ ꯅꯇꯩ ꯅꯅꯥꯎꯁꯦ. ꯍꯟꯗꯛꯅ ꯀꯔꯤ ꯑꯃꯨꯛ ꯇꯧꯔꯦ?" "ꯏꯃꯥ, ꯃꯥ ꯌꯥꯝ ꯐꯠꯇꯕ ꯅꯨꯄꯥꯅꯤꯃ. ꯃꯁꯥꯒꯤꯗ ꯅꯨꯡꯉꯥꯏꯔ ꯂꯣꯏꯔꯦ ꯈꯟꯕ. ꯃꯥꯒꯤ ꯅꯨꯄꯤ ꯑꯉꯥꯡꯒꯤꯗꯤ ꯀꯔꯤꯁꯨ ꯈꯟꯗꯕ. ꯌꯥꯝ ꯐꯠꯇꯕ ꯅꯨꯄꯥꯅꯤ ꯍꯥꯏꯔꯤꯕꯁꯤꯅꯤꯃ." "ꯑꯗꯨꯕꯣꯕꯥ, ꯀꯩꯗꯧꯅꯔꯒꯦꯕ ꯑꯃꯨꯛ?" "ꯉꯔꯥꯡꯗꯣ ꯆꯦꯡ ꯋꯥꯅꯕ ꯍꯥꯏꯗꯨꯅ ꯁꯦꯜ ꯈꯔ ꯊꯅꯝꯕꯅꯦ. ꯑꯗꯨꯒꯤ ꯁꯦꯜꯗꯣ ꯃꯥꯅ ꯍꯨꯔꯥꯜꯂꯒ ꯃꯌꯨꯗꯣ ꯊꯛꯇꯣꯛꯑꯝꯃꯦꯗꯅ. ꯃꯗꯨꯗꯤ ꯑꯩꯁꯨ ꯈꯣꯏꯗꯣꯛ ꯁꯥꯎꯅꯤꯡꯃꯟꯈ꯭ꯔꯗꯅ ꯅꯨꯃꯤꯗꯥꯡ ꯆꯥꯛ ꯑꯃꯇ ꯊꯣꯡꯗꯕꯅꯦ. ꯑꯗꯨꯒ ꯆꯥꯛ ꯊꯣꯡꯗꯦ ꯍꯥꯏꯗꯅ ꯑꯩꯕꯨ ꯑꯃꯨꯛ ꯐꯨꯔꯤꯕꯅꯤꯅꯦ. ꯑꯩꯁꯨ ꯁꯥꯎꯅꯤꯡꯃꯟꯗꯅ ꯇꯞꯇꯥꯏ ꯈꯠꯅꯕꯅꯦ." "ꯑꯗꯒꯤ ꯅꯪꯁꯨ ꯅꯄꯥꯝꯗ ꯂꯥꯛꯑꯦ ꯅꯠꯇ꯭ꯔꯣ?" "ꯅꯠꯇ꯭ꯔꯗꯤ ꯏꯃꯥ, ꯑꯩ ꯅꯨꯃꯤꯗꯥꯡ ꯆꯔꯥ ꯍꯦꯟꯕꯒꯤꯅꯦ ꯆꯥꯛꯀ ꯂꯥꯝꯕꯅ ꯁꯤꯔꯦ. ꯀꯩꯅꯣ ꯍꯦꯟꯖꯥꯡ ꯑꯍꯥꯎꯕ ꯑꯃ ꯊꯣꯡꯉꯒꯅꯦ ꯍꯥꯎꯅ ꯆꯥꯁꯤ ꯏꯃꯥ. ꯐꯠꯇꯕ ꯃꯥꯗꯤ ꯃꯊꯤꯕꯣꯡ ꯆꯔꯥꯗꯣ ꯍꯦꯜꯂꯒ ꯃꯔꯥꯏꯅ ꯁꯤꯖꯅꯤ." ꯊꯣꯏꯕꯅ, "ꯑꯕꯣꯛ, ꯑꯩꯁꯨ ꯆꯥꯛ ꯌꯥꯝ ꯂꯥꯝꯃꯦ. ꯏꯃꯥꯅ ꯉꯔꯥꯡꯁꯨ ꯆꯥꯛ ꯄꯤꯖꯗꯦ." ꯈꯪꯗ꯭ꯔꯦꯗ ꯏꯃꯥꯁꯨ ꯀꯔꯤꯕꯨ ꯍꯥꯏꯗꯧꯅꯣ. ꯅꯣꯏ ꯅꯇꯩ ꯅꯅꯥꯎꯒꯤ ꯌꯨꯝꯕꯥꯟꯁꯦ. ꯃꯅꯤꯗꯨꯁꯨ ꯉꯥꯏꯍꯥꯛ ꯂꯩꯔꯕꯗꯤ ꯃꯃꯥꯏ ꯑꯊꯥꯕꯗꯣ ꯄꯨꯔꯒ ꯅꯪ ꯑꯃꯨꯛ ꯂꯧꯕ ꯂꯥꯛꯑꯅꯤ. "ꯏꯃꯥ, ꯍꯟꯗꯛꯇꯤ ꯃꯥꯅ ꯐꯅ ꯀꯧꯕ ꯂꯥꯛꯑꯕꯁꯨꯅꯦ ꯑꯩ ꯁꯨꯛꯆꯠ ꯆꯠꯂꯔꯣꯏ ꯍꯥꯏꯔꯤꯕꯁꯤꯅꯤ ꯏꯃꯥ." "ꯍꯣꯏꯅꯦꯍꯦ, ꯅꯋꯥꯗꯨꯅ ꯀꯧꯕ ꯂꯥꯛꯑꯦ ꯍꯥꯏꯔꯗꯤ ꯅꯪꯁꯨ ꯑꯃꯨꯛ ꯍꯔꯥꯎ ꯆꯠꯈꯤꯅꯤꯅꯦ ꯅꯪ ꯇꯧꯔꯤꯕ. ꯑꯗꯨꯅꯅꯦ ꯇꯥꯅꯤꯡꯗꯦꯕ. ꯅꯣꯏ ꯅꯇꯩ ꯅꯅꯥꯎꯒꯤ ꯋꯥꯔꯤꯁꯤ ꯏꯃꯥ ꯇꯥꯅꯤꯡꯗꯦꯕ." "ꯑꯁ, ꯈꯣꯏꯗꯧꯅ ꯈꯔ ꯁꯥꯎꯒꯠꯂꯤꯉꯩꯁꯤꯗꯅꯦ ꯏꯃꯥ ꯅꯪꯁꯨꯅꯦ ꯌꯥꯝ ꯍꯧꯔꯛꯀꯅꯨꯀோ." ꯃꯇꯥꯡ ꯑꯗꯨꯗ ꯇꯣꯝꯕꯁꯨ ꯃꯆꯦꯒꯤ ꯃꯈꯣꯜ ꯇꯥꯏ ꯍꯥꯏꯗꯨꯅ ꯊꯣꯛꯂꯛꯄꯅꯤ꯫ "ꯏꯆꯦ, ꯅꯪ ꯑꯃꯨꯛ ꯂꯥꯛꯑꯕꯣ?" "ꯀꯩꯅꯣ ꯇꯣꯝꯕ ꯅꯪꯒꯤ ꯋꯥꯍꯪꯗꯨꯗꯤ? ꯑꯩ ꯂꯥꯛꯑ ꯀꯩꯗꯧꯔꯒꯦ? ꯑꯩꯒꯁꯦ ꯌꯥꯝ ꯂꯥꯛꯀꯅꯤꯡꯗꯕꯒꯤ ꯃꯑꯣꯡꯂꯕ ꯅꯪ ꯍꯥꯏꯗꯨꯕꯨ?" "ꯍꯦꯔꯥ, ꯅꯠꯇꯦꯗ, ꯆꯨꯝꯅ ꯁꯨꯝ ꯍꯪꯕꯅꯤꯗ." "ꯀꯥꯟꯅꯗꯦ ꯑꯇꯣꯝꯕ, ꯉꯥꯡꯗꯅ ꯂꯩꯗꯧ ꯁꯔꯨꯛꯄꯨꯗꯤꯅꯦ ꯀꯅꯥꯗꯩꯅꯣ ꯌꯦꯟꯂ ꯉꯥꯅꯨꯔ ꯑꯝꯇ ꯂꯩꯔꯨꯁꯨ ꯆꯠꯂꯨ. ꯑꯗꯨꯒ ꯍꯥꯎꯅ ꯊꯣꯡꯉ ꯆꯥꯁꯤ." "ꯏꯆꯦ, ꯉꯥꯅꯨ ꯌꯦꯟ ꯂꯩꯅꯕ ꯑꯩ ꯁꯦꯜꯒ ꯂꯩꯇꯦꯗ." ꯂꯩꯔꯣꯏꯕ ꯅꯪꯗꯤ. ꯅꯨꯄꯤꯒꯤꯅꯤ ꯍꯥꯏꯗꯤ ꯂꯩꯅꯦꯕ ꯅꯪ." "ꯏꯃꯥꯒꯤ ꯑꯇꯣꯝꯕ, ꯁꯦ, ꯏꯃꯥ ꯁꯦꯜ ꯄꯤꯒꯦ. ꯀꯅꯥꯗꯒꯤꯅꯣ ꯌꯦꯜꯂ ꯉꯥꯅꯨꯔ ꯀꯩꯅꯣ ꯂꯩꯔꯨꯔꯣꯁꯦ. ꯅꯆꯦꯁꯨꯅꯦ ꯑꯉꯥꯡꯁꯤꯡꯁꯨ ꯅꯨꯃꯤꯗꯥꯡ ꯆꯔꯥ ꯍꯦꯜꯂꯦ ꯍꯥꯏꯕꯅꯤ. ꯍꯥꯎꯅ ꯊꯣꯡꯂꯒ ꯑꯃꯨꯛꯇ ꯄꯤꯖꯅꯕ." ꯑꯁꯨꯝꯅ ꯅꯨꯃꯤꯠ ꯑꯗꯨꯒꯤ ꯅꯨꯃꯤꯗꯥꯡ ꯋꯥꯏꯔꯝꯗꯨ ꯃꯅꯤ ꯃꯥꯒꯤ ꯅꯨꯄꯤ ꯑꯉꯥꯡꯗꯨ ꯀꯧꯕ ꯂꯥꯛꯑꯝꯃꯤ꯫ ꯇꯥꯊꯣꯠ ꯃꯌꯥ ꯅꯨꯄꯥꯗ ꯉꯥꯡꯂꯤ꯫ "ꯃꯅꯤ, ꯅꯣꯏꯁꯤ ꯁꯨꯃꯥꯏꯅ ꯁꯨꯝ ꯅꯌꯨꯝ ꯄꯥꯟꯕ ꯌꯥꯗꯧꯔꯤꯕꯣ? ꯅꯠꯇꯦ, ꯅꯣꯏꯅ ꯈꯜꯂꯤꯁꯤꯕꯨ ꯌꯨꯝ ꯄꯥꯟꯕꯁꯦ ꯁꯥꯟꯅꯄꯣꯠꯀꯨꯝꯅ ꯈꯜꯂꯤꯔꯕ?" "ꯈꯟꯗꯦ ꯏꯃꯥ." "ꯈꯟꯗ꯭ꯔꯒ ꯀꯩꯒꯤꯅꯣ ꯉꯥꯏꯍꯥꯛ ꯂꯩꯇꯅ ꯈꯠꯅ ꯆꯩꯅ ꯇꯧꯔꯤꯁꯤꯕꯣ? ꯅꯣꯏꯕꯨ ꯃꯤꯒꯤ ꯃꯃꯥꯡꯗꯒ ꯅꯃꯥꯏꯗꯨꯕꯨ ꯀꯔꯤꯃꯠꯇ ꯏꯀꯥꯏꯕꯒ ꯈꯪꯗ꯭ꯔꯕ ꯃꯤ?" "ꯏꯃꯥ, ꯐꯖꯕꯤꯁꯦ ꯃꯆꯤꯟ ꯌꯥꯝ ꯀꯜꯂꯦ ꯑꯗꯨꯅꯅꯤ. ꯑꯩꯅ ꯁꯥꯎꯔꯦ ꯍꯥꯏꯔꯗꯤ ꯃꯥꯅ ꯇꯞꯊꯕꯒꯤ ꯃꯍꯨꯠ ꯃꯥꯅ ꯑꯗꯨꯝ ꯍꯦꯟꯒꯠꯂꯛꯏꯅꯦ. ꯑꯗꯗꯤ ꯑꯩꯁꯨ ꯁꯥꯎꯅꯤꯡꯗꯅ ꯍꯦꯛꯇ ꯈꯠꯅꯕ ꯍꯥꯏꯗꯣ ꯑꯣꯏꯕ."
ꯑꯗꯨꯗ ꯅꯪꯁꯨ ꯈꯨꯠ ꯑꯗꯨꯝ ꯌꯥꯎꯔꯦ ꯅꯠꯇ꯭ꯔꯥ? ꯇꯧꯅꯨ ꯇꯧꯅꯨ, ꯅꯣꯏ ꯑꯉꯥꯡ ꯑꯃꯠꯇ ꯅꯠꯇ꯭ꯔꯕꯅꯤ. ꯈꯠꯅ ꯆꯩꯅꯔꯒ ꯃꯤꯅ ꯎꯁꯤꯠꯇꯕꯅꯤꯀꯣ. ꯅꯌꯨꯝꯗꯣ ꯄꯥꯟꯒꯦ ꯍꯥꯏꯔꯕꯗꯤ ꯅꯤꯡꯊꯤꯅ ꯄꯥꯜꯂꯨ. ꯑꯗꯨꯒ ꯅꯪꯁꯨ ꯑꯗꯨꯝꯅ ꯄꯪꯂꯩ ꯃꯔꯩꯗꯧ ꯁꯔꯨꯛꯄꯨꯗꯤ ꯁꯦꯜ ꯊꯣꯛꯄ ꯌꯥꯕ ꯀꯔꯤꯅꯣ ꯇꯧꯅꯕ ꯍꯣꯠꯅꯧ. ꯃꯅꯤ ꯃꯅꯦꯝꯅ ꯉꯥꯡꯉꯤꯗꯣ ꯂꯧꯔꯤꯔꯥ ꯂꯧꯗ꯭ꯔꯤꯔꯥ ꯈꯪꯗꯦ. ꯃꯑꯣꯡꯗꯤ ꯌꯥꯝ ꯃꯥꯅ ꯃꯨꯟꯅ ꯇꯥꯏ. ꯐꯖꯕꯤꯁꯨ ꯉꯥꯏꯍꯥꯛ ꯁꯥꯎꯅꯤꯡꯕꯒꯤ ꯃꯄꯥꯝꯗ ꯂꯥꯛꯑꯕꯁꯨ ꯌꯨꯝ ꯄꯥꯜꯂꯒ ꯃꯄꯥꯝꯗ ꯂꯩꯕꯗꯤ ꯌꯥꯗꯕꯅꯤꯅ ꯃꯥꯒꯤ ꯅꯨꯄꯥꯅ ꯀꯧꯕ ꯂꯥꯛꯄ ꯑꯗꯨꯗ ꯑꯃꯨꯛ ꯍꯟꯈꯤꯔꯝꯃꯤ. ꯑꯁꯨꯝꯅ ꯅꯣꯡ ꯅꯤꯅꯤ ꯑꯃꯁꯨ ꯍꯧꯈꯤ. ꯑꯌꯨꯛꯀꯤ ꯃꯇꯝꯅꯤ. ꯃꯅꯤ ꯃꯥꯡꯒꯣꯜ ꯑꯗꯨꯗ ꯐꯝꯗꯨꯅ ꯂꯩꯔꯤ. ꯅꯨꯄꯥ, ꯑꯗꯨꯝꯅ ꯁꯨꯝ ꯅꯣꯡꯉꯥꯟꯕꯗꯒꯤ ꯅꯨꯃꯤꯠ ꯑꯃ ꯇꯥꯕ ꯐꯥꯎ ꯃꯤꯔꯦꯝ ꯑꯣꯏꯗꯅ ꯂꯩꯒꯗꯕꯩ ꯁꯔꯨꯛꯄꯨꯗꯤ ꯀꯔꯤꯅꯣ ꯁꯨꯕ ꯌꯥꯕ ꯊꯕꯛ ꯏꯪꯈꯥꯡ ꯑꯃ ꯁꯨꯅꯕ ꯇꯧꯕꯅ ꯐꯠꯇ꯭ꯔꯣ? ꯅꯨꯄꯤ, ꯊꯕꯛ ꯁꯨꯅꯤꯡꯉꯥꯏꯗꯨ ꯂꯩꯇꯕꯒꯤ ꯑꯩꯅ ꯁꯨꯃꯥꯏꯅ ꯂꯩꯔꯤ. ꯊꯕꯛꯄꯨ ꯂꯩꯔꯗꯤ ꯉꯍꯥꯟꯅ ꯁꯨꯔꯗꯧꯅꯤ. ꯃꯥꯟꯗ꯭ꯔꯥ ꯃꯑꯣꯡꯒꯗꯤ? ꯅꯣꯡꯉꯥꯟꯕꯗꯒꯤ ꯅꯨꯃꯤꯠ ꯑꯃ ꯇꯥ ꯐꯥꯎ ꯌꯨ ꯄꯣꯠꯐꯝꯗꯒꯤ ꯍꯦꯟꯅ ꯆꯠꯐꯝ ꯂꯩꯇꯕ ꯅꯪꯅ ꯀꯔꯤ ꯈꯪꯗꯅꯅꯣ ꯊꯕꯛ ꯁꯨꯅꯤꯡꯉꯥꯏ ꯂꯩꯇꯦ ꯍꯥꯏꯔꯤꯕꯣ? ꯊꯕꯛ ꯁꯨꯒꯦꯕꯨ ꯍꯥꯏꯔꯗꯤꯅꯦ ꯊꯕꯛꯀꯤ ꯊꯕꯛ ꯉꯥꯛꯇꯅꯤ ꯅꯨꯄꯥ. ꯅꯪꯅ ꯌꯥꯝ ꯈꯪꯉꯒꯅ ꯅꯪ ꯑꯣꯏꯅ ꯀꯣꯛ ꯁꯨꯔꯣꯗꯅ. ꯆꯞ ꯃꯥꯟꯅꯗ꯭ꯔꯣ ꯅꯪꯅ ꯁꯨꯔꯁꯨ ꯑꯩꯅ ꯁꯨꯔꯁꯨ? ꯑꯩꯅ ꯊꯕꯛ ꯆꯠꯂꯣ ꯍꯥꯏꯔꯗꯤꯅꯦ ꯏꯃꯨꯡꯒꯤ ꯊꯕꯛ ꯏꯪꯈꯥꯡ ꯃꯌꯥꯝ, ꯑꯗꯒꯤ ꯆꯥꯛ ꯏꯁꯤꯡ ꯊꯣꯡꯕ, ꯑꯗꯩ ꯑꯉꯥꯡ ꯁꯦꯟꯅꯕ ꯅꯪ ꯂꯣꯏ ꯇꯧꯔꯣꯅꯦ. ꯇꯧꯔ ꯂꯣꯏꯔꯦ ꯀꯩꯅꯣ. ꯑꯗꯨ ꯇꯧꯕ ꯋꯥ ꯑꯣꯏꯅ ꯍꯦꯛ ꯉꯥꯡꯉꯗꯅ. ꯇꯧꯔꯅꯤ ꯁꯣꯏꯗ꯭ꯔꯦ. ꯊꯤꯕꯣꯡ ꯆꯥꯕꯒꯤ ꯆꯥꯛ ꯐꯥꯎ ꯏꯜꯂꯛꯑꯣꯅ ꯂꯩꯕ ꯅꯪꯅꯁꯨ. ꯃꯇꯥꯡ ꯑꯗꯨꯗ ꯃꯆꯥꯅꯨꯄꯥ ꯊꯣꯏꯕꯅ, ꯏꯃꯥ, ꯑꯩꯈꯣꯏꯒꯤ ꯆꯥꯛ ꯂꯣꯏꯗ꯭ꯔꯤꯕꯣ? ꯑꯩ ꯆꯥꯛ ꯌꯥꯝ ꯂꯥꯝꯃꯦ, ꯆꯥꯛ ꯆꯥꯔꯒꯦ. ꯀꯔꯥꯏꯗꯒꯤ ꯆꯥꯛꯅꯣ ꯊꯣꯏꯕ? ꯏꯃꯥ ꯆꯥꯛꯀ ꯊꯣꯡꯗ꯭ꯔꯤ. ꯏꯆꯥꯕꯨ ꯆꯥꯛ ꯌꯥꯝ ꯂꯥꯝꯃꯕ꯭ꯔꯥꯅꯦ? ꯂꯥꯝꯃꯦ ꯄꯥꯕ. ꯁꯥꯟꯅꯕ ꯆꯠꯄꯗ ꯆꯥꯛ ꯂꯥꯝꯃꯟꯈꯤꯗꯅ ꯍꯜꯂꯛꯏꯅꯦ. ꯄꯨꯛꯀꯁꯦ ꯒꯣꯔꯣ ꯒꯣꯔꯣ ꯈꯣꯡꯉꯦ. ꯏꯆꯥꯅ ꯆꯥꯛ ꯌꯥꯝ ꯂꯥꯝꯃꯒꯅ ꯊꯪꯅꯕꯒꯤ ꯅꯪ ꯈꯨꯔꯥ ꯍꯣꯏꯗ ꯆꯥꯛ ꯈꯔ ꯆꯥꯒꯦ ꯍꯥꯏꯔꯨꯆꯣꯗꯅ. ꯍꯣꯏ ꯄꯥꯕ. ꯊꯣꯏꯕ ꯍꯔꯥꯎ ꯍꯔꯥꯎ ꯆꯠꯀꯦ ꯇꯧꯏ. ꯊꯣꯏꯕ, ꯀꯔꯥꯏꯗ ꯅꯪ ꯆꯠꯀꯦ ꯇꯧꯏꯗꯨꯕꯣ? ꯆꯠꯄ ꯌꯥꯔꯣꯏ. ꯏꯃꯨꯡ ꯆꯪꯉꯣ ꯌꯥꯝ ꯊꯨꯅ. ꯏꯆꯥꯅ ꯆꯥꯛ ꯂꯥꯝꯃꯦ ꯍꯥꯏꯕꯗꯣ ꯏꯃꯥ ꯆꯥꯛ ꯊꯣꯡꯒꯦ ꯏꯆꯥꯒꯤ. ꯅꯨꯄꯥ ꯅꯪꯕꯨ ꯉꯥꯎꯔꯕꯣ ꯀꯩꯅꯣ? ꯅꯆꯥ ꯅꯨꯄꯥꯁꯤꯗ ꯅꯪꯅ ꯏꯟꯖꯤꯜꯂꯤꯕꯗꯨꯕꯨ ꯀꯩꯅꯣꯕ? ꯍꯦꯔꯥ, ꯑꯉꯥꯡ ꯆꯥꯛ ꯂꯥꯝꯃꯦ ꯍꯥꯏꯕꯁꯤꯗ ꯑꯩꯗꯤ ꯆꯨꯝꯅꯗ ꯍꯥꯏꯕꯅꯤꯗ. ꯅꯨꯄꯥ, ꯅꯪꯁꯦ ꯑꯣꯟꯊꯣꯛꯅꯁꯨ ꯋꯥꯈꯜ ꯇꯥꯈꯤꯗ꯭ꯔꯦꯗꯀꯣ. ꯃꯤꯅ ꯑꯩꯈꯣꯏꯁꯦ ꯀꯔꯤꯅꯤ ꯍꯥꯏꯅ ꯈꯟꯗꯧꯔꯤꯒꯦ? ꯏꯃꯥꯒꯤ ꯊꯣꯏꯕ, ꯆꯪꯉꯣ ꯏꯃꯨꯡꯗ. ꯏꯃꯥ ꯏꯆꯥꯒꯤ ꯆꯥꯛ ꯊꯣꯡꯒꯦ ꯂꯥꯎ. ꯑꯁꯨꯝꯅ ꯃꯇꯝ ꯈꯔꯁꯨ ꯍꯧꯈꯤ. ꯅꯣꯡꯃꯒꯤ ꯅꯨꯃꯤꯠꯅꯤ. ꯈꯣꯏꯃꯨꯗꯣ ꯃꯇꯥꯎ ꯃꯅꯤ ꯍꯣꯏꯗ ꯂꯥꯛꯇꯨꯅ ꯃꯅꯤꯕꯨ ꯀꯧꯏ. ꯍꯣꯏ ꯏꯇꯥꯎ. ꯏꯇꯥꯎ ꯃꯅꯤ. ꯍꯣꯏ ꯏꯇꯥꯎ ꯃꯅꯤ. ꯂꯥꯛꯑꯦꯗꯣ. ꯑꯁꯤꯒꯤ ꯈꯣꯏꯃꯨ ꯍꯥꯏꯕ ꯁꯨꯠꯅꯤꯡꯗꯕꯁꯦ ꯑꯃꯨꯛ. ꯅꯣꯡꯃ ꯑꯩꯅ ꯁꯥꯎꯔꯛꯄ ꯅꯨꯃꯤꯠꯇꯅꯦ ꯈꯣꯏꯃꯨꯒ ꯂꯣꯏꯅ ꯈꯣꯏꯔꯥꯕ ꯑꯣꯜꯂ ꯄꯥꯏꯈꯤꯗꯣꯏꯅꯤ ꯌꯦꯡꯉꯨꯀꯣ. ꯃꯁꯤꯗꯤ ꯇꯥꯔꯁꯨ ꯁꯨꯛꯈꯨꯝꯍꯦꯛ ꯈꯨꯝꯃꯣꯏꯀꯣ, ꯑꯁꯨꯛ ꯅꯨꯡꯁꯤꯗꯕꯁꯤꯕꯨ. ꯏꯇꯥꯎ. ꯍꯣꯏ ꯏꯇꯥꯎ ꯃꯅꯤ. ꯍꯣꯏ ꯏꯇꯥꯎ ꯃꯅꯤ. ꯀꯩꯅꯣ ꯂꯩꯇꯖꯥꯠꯂꯅꯤ ꯃꯣꯏꯁꯤꯕꯣ. ꯀꯅꯥꯝꯇ ꯈꯨꯝꯃꯛꯇ꯭ꯔꯤꯁꯤꯕꯣ. ꯍꯣꯏ ꯏꯇꯥꯎ. ꯍꯣꯏ ꯏꯇꯥꯎ ꯃꯅꯤ. ꯐꯖꯕꯤꯁꯨ ꯈꯣꯏꯃꯨꯅ ꯁꯨꯝ ꯀꯧꯔꯒ ꯂꯩꯕ ꯑꯗꯨꯗ ꯃꯄꯥꯟꯗ ꯊꯣꯛꯂꯛꯇꯨꯅ, ꯀꯩ ꯍꯥꯏꯒꯦ ꯇꯥꯗ? ꯏꯕꯦꯝꯃ, ꯑꯩꯈꯣꯏ ꯏꯇꯥꯎ ꯃꯅꯤꯕꯨ ꯂꯩꯇ꯭ꯔꯣ? ꯂꯩꯇꯤꯌꯦ ꯃꯥꯗꯤ. ꯀꯔꯤ ꯂꯩꯒꯦ ꯇꯥꯗꯅ ꯑꯩꯈꯣꯏ ꯃꯄꯥ ꯍꯪꯉꯤꯕꯣ? ꯀꯩꯁꯨ ꯂꯩꯇꯦꯗ. ꯆꯨꯝꯅ ꯁꯨꯝ ꯍꯪꯕꯅꯤ. ꯂꯩꯇ꯭ꯔꯗꯤ ꯐꯔꯦ, ꯍꯣꯔꯦꯟ ꯏꯇꯥꯎꯗ ꯑꯩ ꯂꯥꯛꯑꯦ ꯍꯥꯏꯗꯅ ꯈꯔ ꯇꯝꯕꯤꯌꯨ. ꯑꯁꯤ ꯍꯥꯏꯔꯝꯗꯨꯅ ꯈꯣꯏꯃꯨ ꯃꯃꯥꯏ ꯂꯩꯗꯨꯅ ꯆꯠꯀꯦ ꯇꯧꯔꯤꯉꯩ ꯃꯅꯤꯗꯨ ꯌꯦꯅꯈꯥꯔꯣꯝꯗꯒꯤ ꯂꯥꯛꯇꯨꯅ, ꯏꯇꯥꯎ ꯈꯣꯏꯃꯨ, ꯀꯩꯅꯣ ꯂꯥꯛꯑꯒ ꯆꯠꯀꯦ ꯇꯧꯏꯗꯨꯕꯣ? ꯆꯠꯀꯦ ꯇꯧꯔꯝꯕ ꯈꯣꯏꯃꯨꯁꯨ ꯃꯃꯥꯏ ꯂꯩꯊꯣꯔꯛꯇꯨꯅ, ꯏꯇꯥꯎ ꯍꯣꯏ ꯏꯕꯦꯝꯃꯅ ꯏꯇꯥꯎ ꯂꯩꯇꯦ ꯍꯥꯏꯕꯗꯨꯗ ꯆꯠꯀꯦ ꯇꯧꯔꯕꯅꯤ. ꯅꯠꯇꯦ, ꯉꯁꯥꯏꯗꯒꯤ ꯑꯩꯅ ꯏꯇꯥꯎ ꯀꯧꯕꯗꯨꯕꯨ ꯇꯥꯗ꯭ꯔꯣ? ꯇꯥꯍꯧꯗ꯭ꯔꯤ ꯏꯇꯥꯎ. ꯑꯩꯗꯣ ꯃꯅꯤꯡꯗ ꯂꯩꯔꯨꯕꯅꯦ. ꯑꯗꯣ ꯏꯇꯥꯎꯒꯤꯁꯦ ꯑꯩ ꯍꯧꯕ ꯂꯥꯛꯏꯕ ꯅꯠꯇ꯭ꯔꯣ? ꯍꯣꯏꯅꯦ, ꯍꯥꯏꯅꯈꯤꯕ ꯃꯇꯝꯗꯨ ꯌꯧꯔꯛꯑꯦ ꯍꯥꯏꯗꯅ ꯀꯧꯕ ꯂꯥꯛꯏꯕꯅꯤꯅꯦ. ꯏꯇꯥꯎ, ꯑꯩ ꯐꯨꯔꯤꯠ ꯑꯝꯇ ꯂꯧꯊꯣꯛꯈꯤꯒꯦ, ꯑꯗꯨꯒ ꯆꯠꯂꯁꯤ. ꯀꯔꯥꯏꯗꯅꯣ ꯅꯨꯄꯥ? ꯀꯔꯥꯏꯗ ꯑꯃꯨꯛ ꯆꯠꯇꯣꯏꯅꯣ? ꯏꯇꯥꯎꯒ ꯊꯕꯛ ꯑꯝꯇ ꯆꯠꯃꯤꯟꯅꯧꯒꯦ ꯅꯨꯄꯤ. ꯀꯔꯤ ꯊꯕꯛꯅꯣ ꯍꯧꯖꯤꯛꯄꯣ? ꯃꯤꯒꯤ ꯆꯥꯛ ꯏꯁꯤꯡ ꯆꯥꯅꯕ ꯃꯇꯝꯁꯤꯗ? ꯍꯩ, ꯅꯪ ꯈꯪꯉꯣꯏꯍꯦ. ꯀꯔꯤꯅꯣ ꯄꯉꯥꯡꯗ ꯉꯥꯡꯉꯤ. ꯑꯁꯤ ꯍꯥꯏꯗꯨꯅ ꯃꯅꯤ ꯑꯃꯗꯤ ꯈꯣꯏꯃꯨ ꯊꯣꯡꯒꯥꯜꯂꯣꯝꯗ ꯊꯣꯛꯈꯤ. ꯊꯣꯛꯈꯤꯕ ꯃꯥꯒꯤ ꯅꯨꯄꯥꯗ ꯁꯥꯎꯅ ꯌꯦꯡꯍꯧꯗꯨꯅ, ꯑꯩꯅꯗꯤꯅꯦ ꯃꯁꯤꯒꯤ ꯈꯣꯏꯃꯨ ꯍꯥꯏꯕꯁꯤꯒ ꯆꯠꯈꯤꯗꯅꯕ ꯂꯩꯇꯦꯅ ꯍꯥꯏꯖꯤꯜꯂꯒ ꯑꯩꯈꯣꯏ ꯅꯨꯄꯥꯁꯤꯁꯨꯅꯦ ꯅꯝꯗꯅ ꯍꯦꯛ ꯊꯣꯛꯈꯤꯕ. ꯑꯁꯤꯅ ꯃꯊꯤꯕꯣꯡ ꯃꯌꯨꯁꯦ ꯇꯞꯇꯥꯒꯤ ꯊꯛꯑꯒꯅꯦ ꯑꯃꯨꯛ ꯍꯜꯂꯛꯑꯅꯦꯕ. ꯑꯩꯗꯤꯀꯣ ꯑꯩ ꯂꯩ ꯍꯥꯏꯔꯤꯁꯤꯅꯤꯀꯣ, ꯑꯩ ꯄꯦꯜꯂꯦꯕ ꯑꯩ. ꯑꯁꯨꯝꯅ ꯃꯅꯤꯗꯤ ꯃꯥꯒꯤ ꯅꯨꯄꯤ ꯑꯉꯥꯡꯒꯤ ꯀꯔꯤꯁꯨ ꯈꯟꯗ ꯑꯌꯥꯝꯕ ꯃꯇꯝꯗ ꯉꯥꯎꯊꯣꯛꯇꯨꯅ ꯃꯥꯒꯤ ꯅꯨꯡꯉꯥꯏꯕ ꯃꯑꯣꯡꯗ ꯂꯩꯔꯝꯃꯤ. ꯉꯁꯤꯁꯨ ꯃꯅꯤꯗꯣ ꯂꯝꯕꯤꯗ ꯆꯠꯂꯤꯉꯩ, ꯑꯁꯤꯗ ꯂꯥꯛꯏꯁꯤꯕꯨ ꯑꯩꯈꯣꯏ ꯇꯣꯝꯕ ꯅꯠꯇ꯭ꯔꯅꯦ? ꯃꯥꯅꯤꯅꯦ, ꯇꯣꯝꯕꯅꯤꯅꯦ. ꯍꯣ ꯇꯣꯝꯕ! ꯇꯣꯝꯕꯣ! ꯑꯣ, ꯇꯣꯝꯕꯁꯦ! ꯏꯕꯥꯏ! ꯍꯥꯎꯅꯦ! ꯅꯪꯕꯨ ꯀꯔꯥꯏꯗ ꯆꯠꯂꯨꯕꯅꯣ? ꯊꯪꯅꯕ ꯈꯨꯟꯗ ꯏꯇꯥꯎ ꯑꯃ ꯂꯩꯌꯦ, ꯃꯣꯏꯗ ꯆꯠꯂꯨꯕꯅꯤ ꯏꯕꯥꯏ. ꯑꯣ, ꯎꯗꯕ ꯀꯨꯏꯔꯦꯅꯦ. ꯅꯨꯡꯉꯥꯏꯔꯤꯕꯣ ꯅꯪꯕꯣ? ꯅꯨꯡꯉꯥꯏꯔꯤ ꯍꯥꯏꯇꯥꯏꯌꯦ ꯏꯕꯥꯏ. ꯑꯗꯣ ꯏꯆꯦ ꯍꯣꯏ ꯑꯉꯥꯡꯁꯤꯡꯗꯤ ꯀꯝꯗꯧꯔꯤ? ꯃꯣꯏꯁꯨ ꯁꯨꯝ ꯂꯩꯔꯤꯌꯦ. ꯑꯗꯣ ꯏꯕꯥꯏꯁꯦ ꯅꯪꯉꯣꯟꯗ ꯋꯥ ꯑꯝꯇ ꯍꯥꯏꯒꯦꯕꯨ.
Kay wano hekta hayo kay dogi bai. Ai bu mitop tong na. Aday gi nate da. Nang sel ge yaur pra. Yaur adi ibai kita lahoge. Amuk thuna singaki. Sel di yamna di yauram do man de do. Sel bu kiya no ibai. Yam de da. Lupa manga taraga yaubra sini. Ibai su thaba ma chakki haidun tholokpani ada sel ji hapak bu kawraba. Yum da mu hanjin basu nungai tradana matha sa na leiringai. Nang hek laksili do. Lupa manga chapi ama budi yauri ibai. Pare da ibo adu pira moi. Nabai amuk thuna singaki. Hoi ibai. Adu di ayam chaluki. Nongma ise ga angang Singapore ga lao. Chak sa si ibai. Hoi. Tongba inthi thina chaluko. Asi hairam dana tomba su chatkre mani makhuda pairiba seldu yengduna harida si oirdi ngasi gi lempan uani nongma namit amadani mubido yam sauna phajabi hoidala am phajabi sumangda machi aduda phi surambani ada thongalom da mi ama changa ibado kanano haiduna yenglubada mubina changa ibado ubada karino masigi mubi haibisina Ikhoi thongalom changa isina kari ler jano magi machina tumba siga tawri phibam siga korino sibo magi sibu sauri ra kaino machin atumba si hana sumang yoruk tawri ni mubiya ikhoi dala iro nangbo hoi phajabi nangi nupa do leibra ikhoi nupa di leitiye kari haigi nang ikhoi nupa hangibo nangi nupa do nang han ai leitringai da ikhoi nupa dagi nganu laba phajaba ma lauki aduga hausna selfie hairaga na noi nupa duna orei pari tawduna leiri ai adugi seldo thawaina thawbala ibani koino ne haisibo nganu laukhiyai ba aduga madi nganu siyumda su purakte ho khangde adudi ai gi haibabu ne nganu gi seldo piro hairi basini mubiya nangi nganu gi selna kayano nangna piyo haibo nganu laba phajaba ha kambani aduna lupa 10 de piro hoise mubi nangi nganu gi seldo ai soidina piraki ado matam kitang dingai birona Hera kaino da nathibong cha thoga hoji phau selfie ni haiba khang da khai nayum da na aga thorare aduga matam khida ngayu kai di kaino dubo mubiya ai di khoina pa na nganu da lawe haiba taseng na khang da bani aduga nganu do yum sida pura aga chakhi basu leite ado isidangi selfie ge haidana matam khitang di na ngai biro haiba sibu kayam kairage ai di ngai banga maroi ngasi gi numi sida ne ai gi nganu lokhi bagi sel do piu hairi basini ai di mubiya Piningai sel do leita bagine aina matam kita ngayo hairi base nangonda sel do leira badi ngasai na puthok laga piroidro mi gi sel ton babu nungai ba thabak tawna kaino ne ho khangjari bema nupa chin thi bagi nupi sin thi bi do noi na taina nausini noi na ngam na bangang bado mobi engonda di khak yaroi khangaba hera wagi wa chumna ngang da mobi aina kari sin thiradana no na ngangi dubo ai su nangi sel do piroi habadi natte dana matam kitang ngayo haibagibu nang ngangi meyam dubu kaino ho ai nang angi se noi gi nawong duna khangaba noi gi nawong duna noi gi kaida duna ngangi ba adu dai kem khangde ai gi sel do ngasi gi namita pi daba song ya ro hari basinai di phajabi tap tharaga amu hairi mubiya nangam sawningam gani haiba isu khangi ado ngasi gi de ai tasek na se leite ai mathang hapta sigi manung dane ai soidana piragi nangi sel nang adu phawdingai biro mubi Oh, pare. Adu phawdi engai rek. Aduga ne, aduda hek soiraba. Mubi ena kai doge do yengonoi. Asi hairam dana mubi sauna sakhi. Mina sumna asupsitana ngangamise. Nupana na phatanda badagi niko. Karamba na mithadano ba. Nangna wakhal tarak disibo. Somdana uku leiriba aduda phamduna mani amadi khoimu ganja kanna thakli. Mani mai khodo amuktang sangna chinglaga hairi. Ito, kura tom zogi hidak sidi mathok pachan tawe. Yai ko, sigi hidak simadi yarisin. Khoi muna. Ito, mathang dagi kura tom zona ikoi di hidak piro hewan. Kaigi made. Karigi haibu kaino. Lau badi pang lau da lawe migi sel do pi na habsu khangde. Aduna misu sauning dana hairem ni dana. Hera masu. Ikoi bu magi sel do piro kaina haibrane. Leirkan da pi ni haridana. Oh, ado ay koy na later ba nina sung pi na ada maso saudana pira aro harib ngasigi siso nangin naming da solam banen idaw koy mo nang sunabuk sendi oka haibo no mata po sol pa nangin naming haiba sima sung hai dam nibo
Nang na hairam dushe ai gi mi tang aktan chamin thaminabra ibani adum chaminadu hera nang gi naming da solaga na wakhal khara nungai tawnida hoini aduga thawbuna ai gi ming da solamnina ekhoi da thawbu lakpa natro ida nang ni yam lana khale aina ai gi ming da soladi hayeng mina sel thawbu lakpa do ekhoi nu pina ai phu ni tawbuni nang ekhoi nu pi gi mawng khangi natro noi gi din noi phajabina adum nadi nangona tawdedana machin khara kanjaraso tawdraso mina sel thawbu laga ekhoi ite inaw khanabuduna kamai tawba asi yare se sigi wase to se angam ba mating tawnaba haiduni marup haisidi amtani kedawge hayeng aina sel leiraba kanda aina amuk tawthra loiri gaino adoire so ai mingda hairambasidi ai kitang nuwaite tawnusiba numina kokton da leirakpagi matamni mani do chatpa yaba chaluraga mayumda halaam nupi ekhoi chak loirabo karai degi chak loibanoda chak hausita thongbada ngairi hauji phok chak loijiba nate nang bang asai de kedo lege phajabi mami to magi nupa da phaini yenglei ngakra man bena mi to engon de yengo haiba nati e mi na hangi je khumo masai de kedo lege ba hauji ta chak thongi sibo honga sai de gi ne aise jagoi sadana leiruren he jagoi sadana pharamani siradi as taning de nupi chak tu dum thuna lo silak na ba tor ai chak lam ne yat ado kari hinjang thongi do saugri thongi si phawbadane ngari leitadana ngari thaktre ngasi gi dedam charo nupa saugri thongdu ngari thakradi hawrni bo kana gi khubi ga chikhai do mali ne nupina gi hinjang side ho khubi do chikhai ninga ga dine ahau bodo thongna ba hinjang do usilo adu dinati ngasa yu nga ta dagi thokhibadana hauchik ta changa ga swaida ganja mana wa nang gi ngangi dubu kanana taning ni haidana tawrino hando se manam inam nam thikai asai da risu salom ta aine chak loi da karok is ai bu manam nam thigana ai luau bi ya nana kem na la dana sakta si lai su na biman bi sidi ho lai su na bimal sidi ne nangon da yum palu badagi ni khanga ba lai sari ngai da khul lai kai sen ba thungna phajabi haidana ne iming se ga kai ni salami bani nangon da lai dana ne mangi dana haujik tie loire saksu ga se pung loire mawong gadi yamna phazarapa singai ne ngang sari sa noi napagi phina atapado adun nang mali hayo ayo phina atapa mali kaina phajare nang dia lambi da taba mina net khai bi namba santhi thibak to hek mali bo wa ngang bada mi yamu sitabra hai bune nupi nang khutchiam ne yanjilakani he aseng ba hai banina sauning la amani haujikti ho chak loire chak se sabi na ba tawbiro do noi na pa doin pijarus ho ai khoi pa badi nga sai nai khoi mana thong dana charamani ye hui sari tat man banang bo asumna khara khatna khara chaina namit asisu hauki nongmagi namit ni phajabi macha nupi apikpi adu puduna ibisa hoidala ami ise bisa ho kanano chaksang da sanga o ai khu thadok pa yadre haima phajabi nang oire chak thongi roise hoine ise se chak thongam bane kai hage nang bo chun sumlak ro ai gi se ise da wa amata hage haidan la ibani che kari hage haibano nang bo adai gi nate da ise hoina khulang chat pado ai so khari yaw ge hage tawni ise adugi oire adu nang bo na sa pi pasiga ya dori brane ya ba ya da ba ngamna ba taw loi ri che natradi chara hen ba soire roi hoi nang na bu ya ni hairadi hayeng dagi hekta yawro onthok na ngai ri dei che law matam ni na khulang khara chatladi imai sa sara phawdi helar hayeng tungina tungi thobam lakcharani phajabiya nang se narai bakti thi he nawa suning daba amada nayum hek palu da naibe ma khangde dei che ai su kari bo haiduna laiba kini khandok pa haibadune mana sude haidana ai su sudana sum leithokpadi yaba nate do hoine adu su sumini ado noigi mani dubo masa su ani sure ma bu wakal kita su taba yare haiwani da namit chupa mama na miriam oidana leidubo karamba kokno haibani da dubo wakal tar roi haidana ta drabanina kari di upai lei che ma su mangi thokpa asumna kayam kuina leiba yage do
ꯌꯦꯡꯕ ꯍꯥꯏꯕꯗꯨꯅꯤ ꯑꯁꯨꯝꯅ ꯐꯖꯕꯤ ꯉꯝꯅ ꯉꯝꯅꯕ ꯍꯣꯠꯅꯕꯗ ꯂꯧ ꯀꯨꯝꯕ ꯆꯠꯂꯝꯃꯤ ꯑꯗꯨꯕꯨ ꯃꯅꯤ ꯃꯥꯒꯤ ꯅꯨꯄꯤꯒꯤ ꯑꯋꯥꯕꯒ ꯈꯪꯕ ꯅꯠꯇꯦ ꯂꯝꯄꯥꯛ ꯃꯆꯤ ꯑꯗꯨꯗ ꯈꯣꯏꯃꯨꯒ ꯄꯥꯔꯒ ꯃꯌꯨ ꯊꯛꯇꯅ ꯂꯩ ꯃꯅꯤꯅ ꯈꯔ ꯒꯥꯏꯖꯤꯜꯂꯣꯏꯗ ꯉꯁꯤꯗꯤꯅꯦ ꯄꯦꯟꯅ ꯉꯧꯈꯥꯏꯁꯤꯗ ꯈꯣꯏꯃꯨꯅ ꯌꯥꯝꯗꯤ ꯌꯥꯝꯃꯦ ꯅꯪꯒꯤ ꯌꯨꯝ ꯃꯌꯨꯝꯁꯦ ꯅꯠꯇꯦ ꯅꯪꯕꯨ ꯏꯅꯦ ꯂꯥꯏꯕꯤꯗ ꯀꯔꯤ ꯍꯥꯏꯂꯧꯔꯒꯦ ꯍꯣ ꯑꯩꯒꯤ ꯅꯨꯄꯤꯗꯣ ꯈꯨꯂꯪ ꯆꯠꯂꯤ ꯑꯗꯨꯒꯤ ꯁꯦꯂꯦꯛ ꯐꯪꯕꯒ ꯁꯤꯡꯉꯛꯀꯦ ꯍꯥꯏꯔꯝꯕꯅꯤ ꯍꯩꯖꯜꯂꯨ ꯏꯇꯥꯎ ꯍꯩꯖꯜꯂꯨ ꯍꯣꯏ ꯏꯇꯥꯎ ꯍꯩꯖꯤꯜꯂꯛꯀꯦ ꯃꯊꯪꯗꯤ ꯑꯩꯅ ꯑꯃꯨꯛ ꯁꯣꯏꯗꯅ ꯂꯩꯒꯦ ꯏꯇꯥꯎ ꯏꯇꯥꯎ ꯄꯨꯛꯅꯤꯡꯕꯨ ꯅꯨꯡꯁꯤ ꯅꯪꯒꯤ ꯋꯥꯔꯤꯁꯤ ꯇꯥꯕ ꯑꯁꯨꯛ ꯀꯨꯏꯕꯁꯦ ꯏꯇꯥꯎꯅ ꯂꯩꯒꯦ ꯀꯥꯏꯁꯦ ꯅꯣꯡꯇ ꯇꯥꯒꯦ ꯀꯥꯏꯁꯦ ꯐꯪꯉꯛꯇ꯭ꯔꯕꯅꯤꯕꯣ ꯍꯦꯔ ꯑꯩꯁꯨ ꯅꯣꯡ ꯐꯥꯗꯣꯛꯇꯤ ꯂꯩꯒꯦ ꯀꯩꯅꯣ ꯅꯪꯅꯗ ꯁꯦꯜ ꯄꯨꯊꯣꯛꯑꯒ ꯂꯩꯕꯕꯨ ꯑꯣꯏꯔꯣ ꯁꯦꯜ ꯌꯥꯎꯗꯅ ꯁꯣꯠꯄꯕꯨ ꯑꯣꯏꯔో ꯅꯪꯅꯗ ꯂꯩꯃꯟꯗꯅ ꯍꯤꯗꯥꯛꯁꯤ ꯐꯥꯎ ꯊꯥꯡꯒꯜ ꯊꯛꯄ ꯉꯝꯗ꯭ꯔꯤ ꯏꯇꯥꯎ ꯅꯪ ꯂꯩꯗꯤ ꯂꯩꯀꯣ ꯁꯣꯏꯗꯅ ꯍꯣꯏ ꯂꯩꯒꯦꯕ ꯏꯇꯥꯎ ꯑꯩꯒꯤ ꯅꯨꯄꯤꯗꯩ ꯁꯦꯜ ꯍꯨꯔꯥꯜꯂꯒ ꯑꯣꯏꯔꯁꯨ ꯂꯩꯒꯦꯕ ꯑꯩ ꯃꯊꯪꯗꯤ ꯁꯣꯏꯗꯅ ꯑꯩ ꯂꯩꯒꯦꯕ ꯑꯗꯨꯝꯅ ꯂꯩꯔꯤꯉꯩ ꯇꯨꯡꯂꯣꯝꯗꯒꯤ ꯊꯥꯔꯣꯅ ꯅꯨꯄꯥ ꯅꯪꯗꯤ ꯁꯤꯗ ꯀꯩꯗꯧꯔꯤꯕ ꯑꯣ ꯉꯁꯥꯏꯗꯒꯤ ꯑꯩꯅ ꯊꯤꯔꯤꯁꯤꯗꯤ ꯃꯥꯅ ꯁꯤꯗ ꯃꯌꯨꯁꯦ ꯊꯛꯇꯅ ꯂꯩꯔꯝꯃꯤꯅꯦꯗꯅ ꯍꯩꯁ ꯑꯩꯈꯣꯏ ꯅꯨꯄꯤꯒꯤ ꯃꯈꯣꯟ ꯃꯥꯜꯂꯤ ꯍꯧꯖꯤꯛꯀꯤꯗꯣ ꯑꯩꯈꯣꯏ ꯊꯔꯣ ꯃꯥꯜꯂꯤ ꯃꯁꯤ ꯇꯧꯔꯤꯁꯤ ꯌꯦꯡꯉꯨꯀꯣ ꯃꯁꯤ ꯉꯥꯎꯁꯤꯟꯅꯗꯅꯒ ꯃꯁꯤ ꯍꯦ ꯅꯨꯄꯥ ꯌꯨꯝ ꯆꯠꯁꯤ ꯂꯥꯎ ꯅꯪꯉꯣꯟꯗ ꯑꯩꯅ ꯌꯨꯁꯦ ꯊꯛꯑꯣ ꯍꯥꯏꯕ꯭ꯔꯥ ꯊꯛꯀꯅꯣ ꯍꯥꯏꯕ꯭ꯔꯥ ꯅꯪꯅ ꯑꯁꯨꯛ ꯌꯥꯝ ꯐꯠꯇ꯭ꯔꯤꯁꯤ ꯀꯩꯒꯤꯅꯣꯕ ꯑꯁꯤ ꯍꯥꯏꯗꯨꯅ ꯊꯥꯔꯣ ꯈꯣꯏꯃꯨꯒꯤ ꯃꯁꯥ ꯁꯥꯒꯟꯗꯣ ꯍꯦꯛꯇ ꯆꯤꯡꯈꯠꯂꯤ ꯌꯨꯝ ꯆꯠꯁꯤ ꯂꯥꯛꯑꯣ ꯑꯩꯅ ꯅꯪ ꯌꯨ ꯊꯛꯑꯣ ꯍꯥꯏꯕ꯭ꯔꯥ ꯊꯛꯀꯅꯣ ꯍꯥꯏꯕ꯭ꯔꯥꯕ ꯅꯪ ꯍꯥ ꯅꯨꯄꯤ ꯉꯥꯏꯈꯣꯁꯨ ꯆꯤꯡꯒꯅꯣꯕ ꯑꯁ ꯃꯤ ꯏꯇꯥꯎꯒꯤ ꯃꯃꯥꯡꯁꯤꯗ ꯏꯀꯥꯏꯖꯩꯕ ꯑꯩ ꯑꯗꯨꯝ ꯂꯥꯛꯀꯦꯕ ꯀꯔꯤꯒꯤ ꯏꯀꯥꯏꯕ ꯅꯪ ꯌꯨꯝꯗ ꯌꯧꯈꯤꯁꯅꯨ ꯅꯅꯝꯗꯣ ꯇꯠꯄ ꯃꯈꯩ ꯐꯨꯗꯒꯦꯕ ꯅꯪꯉꯣꯟꯗ ꯑꯩꯅ ꯌꯨꯁꯤ ꯊꯛꯀꯅꯣꯅ ꯍꯥꯏꯔꯒ ꯀꯔꯝꯕ ꯇꯥꯟꯖꯥꯗ ꯆꯠꯂꯒ ꯃꯁꯤꯒꯤ ꯁꯨꯅꯤꯡꯗꯕ ꯃꯅꯤ ꯑꯁꯤꯒ ꯌꯨ ꯊꯛꯑꯝꯃꯤꯅꯣ ꯍꯥꯏꯕꯅꯤꯗ ꯅꯨꯄꯤ ꯅꯪꯕꯨ ꯆꯤꯡꯒꯅꯣꯃꯦ ꯑꯩ ꯑꯗꯨꯝ ꯂꯥꯛꯀꯦꯕ ꯑꯁ ꯃꯤ ꯂꯣꯏ ꯌꯦꯡꯅꯔꯦꯃꯤ ꯅꯪꯕꯣ ꯐꯖꯕꯤ ꯑꯌꯨꯛꯇꯒꯤ ꯃꯌꯥ ꯑꯗꯨꯗ ꯀꯔꯤꯒꯨꯝꯕ ꯑꯃ ꯐꯥꯎ ꯇꯥꯗꯅ ꯃꯤꯒꯤ ꯈꯨꯂꯪ ꯆꯠꯂꯨꯔꯒ ꯍꯟꯖꯤꯜꯂꯛꯄꯅꯤ ꯃꯌꯨꯝꯗ ꯆꯪꯉꯛꯄꯗ ꯃꯥꯒꯤ ꯅꯨꯄꯥꯅ ꯃꯥꯡꯒꯣꯜ ꯑꯗꯨꯗ ꯃꯌꯨ ꯉꯥꯎꯔꯒ ꯀꯣꯏꯂꯥꯎ ꯂꯥꯎꯔꯝꯂꯤꯕꯗꯨ ꯎꯕꯗ ꯃꯈꯣꯏꯗ ꯑꯗꯨ ꯊꯤꯠꯄ ꯃꯈꯩ ꯁꯥꯎꯅꯤꯡꯕ ꯍꯥꯏꯕꯗꯨ ꯑꯣꯏꯔꯕꯅꯤ ꯅꯨꯄꯤ ꯅꯪꯗꯤ ꯀꯗꯥꯏ ꯆꯠꯂꯨꯒꯦ ꯉꯁꯥꯏꯗꯒꯤ ꯅꯪ ꯀꯥꯏ ꯆꯠꯂꯨꯒꯦꯕ ꯍꯥ ꯃꯁꯤ ꯃꯤꯅ ꯍꯪꯒꯁꯤ ꯈꯨꯝꯗꯤꯅꯦꯕꯁꯦ ꯐꯖꯕꯤ ꯃꯥꯒꯤ ꯅꯨꯄꯥ ꯑꯗꯨꯒ ꯃꯥꯟꯅꯔꯨꯕ ꯃꯥ ꯇꯁꯦꯡꯅ ꯇꯟꯕ ꯍꯥꯏꯗꯨ ꯑꯣꯏꯔꯦ ꯑꯗꯨꯅ ꯃꯆꯥꯅꯨꯄꯥꯗꯨ ꯀꯧꯊꯣꯛꯏ ꯊꯣꯏꯕ ꯏꯃꯥꯒꯤ ꯊꯣꯏꯕ ꯏꯃꯥ ꯍꯜꯂꯛꯑꯦꯍꯦ ꯏꯃꯥ ꯍꯜꯂꯛꯄ ꯌꯥꯝ ꯐꯔꯦ ꯏꯆꯟꯁꯦ ꯉꯁꯥꯏꯗꯒꯤ ꯆꯥꯛ ꯂꯥꯝꯃꯦ ꯅꯤꯡꯉꯥꯏ ꯇꯧ ꯂꯩꯔꯦ ꯑꯩꯅ ꯊꯦꯝꯕꯁꯨ ꯌꯥꯗꯦ ꯏꯃꯥꯅ ꯆꯥꯛ ꯊꯣꯡꯉꯗꯧꯅꯤ ꯊꯣꯏꯕ ꯏꯃꯨꯡꯗꯒꯤ ꯐꯅꯦꯛ ꯑꯝꯇ ꯄꯨꯊꯣꯔꯛꯑꯣ ꯏꯃꯥ ꯄꯨꯈ꯭ꯔꯤꯗꯅꯦ ꯆꯞ ꯑꯝꯇ ꯆꯥꯏꯊꯔꯛꯈꯤꯒꯦ ꯑꯗꯨꯒ ꯏꯆꯥ ꯑꯅꯤꯒꯤ ꯆꯥꯛ ꯊꯣꯡꯉꯒꯦ ꯃꯁꯤ ꯃꯤꯅ ꯍꯥꯏꯔꯤꯒꯁꯤ ꯈꯨꯝꯗꯦꯅꯦ ꯃꯁꯦ ꯃꯅꯥ ꯌꯥꯝ ꯀꯟꯕ꯭ꯔꯥ ꯍꯥꯏꯕ ꯃꯁꯤ ꯐꯤꯟꯅꯥꯁꯤꯅ ꯃꯁꯤ ꯊꯣꯡꯒꯦꯗ ꯄꯥꯟꯗꯤꯅꯦ ꯑꯃꯁꯤꯒ ꯑꯃꯨꯛ ꯊꯣꯡꯒꯦ ꯅꯪ ꯈꯪꯕ꯭ꯔꯥ ꯀꯔꯤꯅꯣ ꯅꯨꯄꯥ ꯅꯈꯣꯡꯗ ꯇꯣꯡꯕ ꯐꯤꯅꯥꯁꯤꯅ ꯊꯣꯝꯃꯛꯏꯁꯤꯕꯨ ꯅꯪꯕꯨ ꯉꯥꯎꯕ꯭ꯔꯣ ꯅꯪꯒꯤ ꯌꯨ ꯉꯥꯎꯐꯝ ꯊꯣꯛꯄꯗ ꯑꯗꯨꯝ ꯉꯥꯎꯕ ꯀꯩꯗꯧꯒꯦꯕ ꯑꯩꯉꯣꯟꯗ ꯑꯃꯨꯛ ꯈꯠꯅꯕ ꯍꯧꯔꯛꯇ꯭ꯔꯁꯨ ꯅꯅꯥꯗꯨ ꯌꯥꯝ ꯀꯜꯂꯗꯤ ꯑꯗꯨꯅꯤ ꯈꯪꯕ꯭ꯔꯥ ꯃꯤꯅ ꯀꯗꯥꯏꯗ ꯆꯠꯂꯨꯏ ꯍꯪꯉꯤꯁꯦ ꯅꯪ ꯅꯅꯥꯗꯨ ꯇꯥꯗ꯭ꯔꯣ ꯍꯣ ꯂꯧ ꯀꯨꯝꯕ ꯆꯠꯂꯨꯏꯌꯦ ꯂꯧ ꯀꯨꯝꯕ ꯎꯗ꯭ꯔꯣ ꯅꯃꯤꯠꯇꯣ ꯃꯥꯏ ꯃꯤꯠ ꯈꯣꯡ ꯈꯨꯠꯀꯁꯦ ꯂꯩꯈꯣꯝ ꯉꯥꯛꯇ ꯇꯩꯔꯤꯁꯦ ꯀꯩꯀꯥꯟꯗꯒꯦ ꯅꯌꯨꯗꯣ ꯉꯥꯎꯔꯒ ꯑꯩꯉꯣꯟꯗ ꯑꯃꯨꯛ ꯈꯠꯅꯕ ꯍꯧꯔꯤꯗꯨꯕꯣ ꯁꯣꯝꯗꯅ ꯇꯥꯊꯣꯠꯀꯤ ꯌꯨꯝꯗꯅꯤ ꯅꯨꯃꯤꯗꯥꯡꯗꯣ ꯏꯀꯣꯏ ꯀꯣꯏꯅ ꯆꯥꯛ ꯆꯥꯔꯤ ꯇꯣꯝꯕꯅ ꯏꯃꯥ ꯀꯩꯗꯧꯔꯒꯦ ꯆꯥꯛ ꯑꯝꯇ ꯆꯥꯗ꯭ꯔꯗꯤ ꯆꯥꯛꯀꯁꯦ ꯆꯥꯅꯤꯡꯕ ꯐꯥꯎꯗꯦꯗ ꯏꯃꯥꯒꯤ ꯑꯇꯣꯝꯕ ꯅꯆꯦꯗꯨꯕꯨ ꯀꯔꯝ ꯂꯩꯔꯝꯗꯣꯏꯅꯣ ꯈꯟꯕꯗ ꯃꯃꯥ ꯃꯆꯥ ꯃꯣꯏ ꯑꯍꯨꯝꯗꯨꯕꯨ ꯆꯥꯛꯀ ꯆꯥꯔꯝꯃꯗ꯭ꯔꯅꯦ ꯈꯪꯗ꯭ꯔꯦꯗ ꯏꯃꯥ ꯏꯆꯦꯁꯨ ꯏꯕꯥꯏꯅ ꯋꯥꯈꯜ ꯇꯥꯃꯟꯗꯗꯅ ꯍꯦꯛ ꯋꯥꯕ ꯍꯥꯏꯗꯨ ꯑꯣꯏꯔꯦ ꯅꯍꯥꯟ ꯅꯣꯡꯃꯁꯨ ꯏꯕꯥꯏꯒ ꯂꯝꯕꯤꯗ ꯊꯦꯡꯅꯕꯗ ꯏꯕꯥꯏꯅ ꯁꯦꯜ ꯂꯧꯍꯧꯔꯤꯅꯤ ꯃꯊꯤꯕꯣꯡ ꯃꯌꯨ ꯊꯛꯅꯕ ꯁꯦꯜ ꯑꯣꯏꯔꯝꯒꯅꯤꯌꯦ ꯅꯪꯗꯤ ꯀꯔꯤ ꯇꯧꯕꯒꯤ ꯁꯦꯜꯗꯣ ꯄꯤꯔꯝꯃꯤꯒꯦ ꯁꯦꯜ ꯌꯥꯎꯔꯛꯄ꯭ꯔꯥ ꯍꯪꯕꯗꯨꯗ ꯑꯩꯁꯨ ꯌꯥꯎꯋꯦꯅ ꯄꯤꯔꯝꯕꯅꯤ ꯃꯍꯥꯛꯀꯤ ꯃꯤ ꯐꯠꯇꯕ ꯃꯤ ꯃꯅꯨꯡ ꯀꯟꯅꯤꯀꯣ ꯃꯗꯣ ꯑꯩꯁꯨꯅꯦ ꯅꯆꯦꯒꯤ ꯃꯅꯥꯛꯇ ꯑꯝꯇꯗꯤ ꯆꯠꯀꯦ ꯇꯧꯕꯁꯦ ꯍꯦꯛꯇ ꯉꯝꯗꯦ ꯍꯟꯗꯛꯇꯤ ꯁꯣꯏꯗꯅ ꯆꯠꯇꯕ ꯌꯥꯗ꯭ꯔꯦ ꯀꯨꯏꯔꯦ ꯏꯆꯥꯗꯣ ꯂꯥꯛꯈꯤꯗꯕꯁꯨ ꯑꯁꯨꯝꯅ ꯃꯇꯝ ꯈꯔꯁꯨ ꯍꯧꯈꯤ ꯅꯣꯡꯃꯒꯤ ꯅꯨꯃꯤꯠꯅꯤ ꯅꯨꯃꯤꯗꯥꯡ ꯋꯥꯏꯔꯝꯗꯣ ꯈꯨꯂꯪ ꯀꯨꯝꯕꯤꯁꯤꯡꯗꯨ ꯂꯧꯕꯨꯛꯇ ꯂꯩꯔꯤ ꯏꯕꯦꯆꯥꯅ ꯍꯣꯏ ꯏꯃꯥ ꯑꯁ ꯍꯣꯏ ꯏꯃꯥ ꯈ꯭ꯋꯥꯡꯒꯁꯦ ꯂꯣꯏ ꯇꯦꯛꯑꯦꯍꯦ ꯃꯌꯥꯝ ꯉꯁꯤꯒꯤꯗꯤ ꯁ꯭ꯋꯥꯏꯗ ꯂꯣꯏꯁꯤꯟꯅꯕ ꯇꯧꯔꯁꯤꯔꯣ ꯃꯝꯁꯨ ꯃꯝꯁꯤꯜꯂꯛꯑꯦ ꯊꯥꯔꯣꯅ ꯂꯣꯏꯁꯤꯜꯂꯁꯤ ꯏꯆꯦ ꯏꯕꯦꯆꯥ ꯊꯕꯥꯛꯁꯦ ꯅꯥꯕꯅ ꯌꯥꯗ꯭ꯔꯦ ꯐꯔꯦ ꯑꯗꯨꯗꯤ ꯂꯣꯏꯁꯤꯜꯂꯁꯤ ꯌꯨꯝ ꯀꯥꯅꯕ ꯇꯧꯔꯁꯤ ꯍꯌꯦꯡ ꯉꯟꯇꯥ ꯑꯃꯨꯛ ꯃꯈꯥ ꯆꯠꯊꯔꯕ ꯍꯥꯏꯗꯨꯅꯤ ꯊꯥꯔꯣꯅ ꯐꯖꯕꯤ ꯂꯥꯎꯍꯩ ꯌꯨꯝ ꯀꯥꯔꯁꯤ ꯅꯨꯃꯤꯗꯥꯡ ꯋꯥꯏꯔꯝ ꯑꯣꯏꯁꯤꯜꯂꯛꯄꯒꯤ ꯑꯃꯠꯇ ꯎꯗ꯭ꯔꯦ ꯍꯣꯏ ꯍꯥꯏꯗꯨꯅ ꯃꯌꯥꯝꯗꯣ ꯃꯍꯩ ꯂꯣꯏꯁꯤꯟꯅꯗꯨꯅ ꯃꯌꯨꯝꯗ ꯀꯥꯅꯔꯛꯏ
ꯂꯝꯕꯤꯗ ꯆꯠꯅ ꯐꯖꯕꯤꯅ ꯏꯆꯦ ꯑꯩ ꯈꯔ ꯍꯥꯜꯂꯝꯃꯒꯦ ꯑꯉꯥꯡ ꯑꯄꯤꯛꯄꯗꯣ ꯅꯤꯡꯉꯥꯏ ꯇꯧꯔꯝꯕ ꯇꯥꯔꯦ ꯍꯥꯏꯔꯒ ꯆꯦꯟꯆꯠ ꯇꯧꯗꯨꯅ ꯆꯠꯂꯤ ꯏꯕꯦꯆꯥꯅ ꯇꯞꯅ ꯆꯠꯂꯨꯅꯦ ꯐꯖꯕꯤ ꯅꯪꯕꯣ ꯑꯃꯝꯕꯁꯤꯗ ꯑꯃꯨꯛ ꯇꯨꯁꯟꯗꯅꯀꯣ ꯐꯖꯕꯤ ꯏꯕꯦꯆꯥꯅ ꯍꯥꯏꯔꯤꯀꯥꯗꯨ ꯇꯥꯔꯨꯗ꯭ꯔꯦ ꯃꯆꯥ ꯑꯄꯤꯛꯄꯁꯤꯡꯗꯨꯒꯤ ꯈꯜꯂꯒ ꯃꯌꯨꯝ ꯌꯧꯅꯕ ꯍꯥꯊꯨ ꯆꯦꯜꯂꯛꯏ ꯁꯣꯝꯗꯅ ꯃꯅꯤꯗꯨ ꯌꯨ ꯉꯥꯎꯔꯤ ꯃꯌꯨꯝꯗ ꯍꯟꯖꯤꯜꯂꯛꯄꯅꯤ ꯃꯌꯨꯝꯗꯨ ꯃꯩꯒ ꯃꯝꯃꯒ ꯂꯩꯔꯝꯕꯗꯨꯗ ꯀꯣꯏꯅꯨꯅꯦ ꯃꯝꯃꯤꯁꯤꯅ ꯂꯣꯏ ꯁꯤꯔꯖꯥꯠꯂꯅꯦ ꯅꯨꯄꯤ ꯑꯦ ꯈꯨꯃꯛꯇꯦꯅꯦ ꯅꯨꯄꯤ ꯃꯄꯥꯅ ꯃꯃꯥ ꯀꯧꯔꯤꯗꯨ ꯇꯥꯕꯗ ꯊꯣꯏꯕ ꯆꯦꯟꯊꯣꯔꯛꯇꯨꯅ ꯄꯥꯕ ꯏꯃꯥꯗꯤ ꯍꯜꯂꯛꯇ꯭ꯔꯤꯌꯦ ꯀꯔꯤ ꯅꯃꯥ ꯍꯜꯂꯛꯇ꯭ꯔꯤ ꯍꯥꯏꯕ ꯅꯃꯥꯗꯤ ꯀꯗꯥꯏꯗ ꯆꯠꯈꯤꯒꯦ ꯍꯧꯖꯤꯛꯐꯥꯎ ꯍꯜꯂꯛꯇ꯭ꯔꯤ ꯍꯥꯏꯁꯤꯕꯣ ꯉꯁꯥꯏꯗꯒꯤ ꯂꯧ ꯀꯨꯝꯕ ꯆꯠꯈꯤꯕꯅꯤ ꯕꯥꯕꯥ ꯀꯔꯤ ꯍꯧꯖꯤꯛ ꯅꯨꯃꯤꯠ ꯇꯥꯔꯁꯤꯐꯥꯎ ꯀꯔꯤꯒꯤ ꯂꯧꯀꯨꯝꯕ ꯃꯥ ꯅꯨꯡꯉꯥꯏꯗꯅ ꯃꯥ ꯉꯁꯤ ꯍꯥꯏꯅꯔꯤꯉꯩ ꯐꯖꯕꯤꯗꯣ ꯊꯣꯡꯒꯥꯜꯂꯣꯝꯗꯒꯤ ꯆꯦꯟꯆꯠ ꯇꯧꯗꯨꯅ ꯆꯪꯉꯛꯏ ꯏꯃꯥ ꯍꯜꯂꯛꯑꯦ ꯊꯣꯏꯕ ꯅꯆꯟꯅꯨꯄꯤꯗꯣ ꯅꯤꯡꯉꯥꯏ ꯇꯧꯕ꯭ꯔꯣ ꯍꯣꯏ ꯅꯪ ꯀꯗꯥꯏ ꯆꯠꯂꯨꯏ ꯑꯁꯨꯛ ꯊꯦꯡꯂꯁꯤꯕꯣ ꯍꯧꯖꯤꯛꯇꯤ ꯌꯨꯝꯁꯤꯗ ꯍꯜꯂꯛꯏꯕꯁꯤ ꯀꯔꯤꯒꯤꯅꯣꯕ ꯃꯤꯒꯤ ꯈꯨꯂꯪ ꯆꯠꯂꯨꯕꯅꯦ ꯅꯨꯄꯥ ꯉꯁꯤꯗꯤ ꯈꯔ ꯊꯦꯡꯗꯣꯛꯈ꯭ꯔꯦ ꯇꯧꯔꯤꯁꯦ ꯉꯁꯥꯏꯗꯒꯤ ꯂꯣꯏꯁꯤꯟꯅꯕ ꯍꯣꯠꯅꯕꯗ ꯀꯔꯤ ꯅꯪꯅ ꯑꯗꯨꯝ ꯍꯦꯛꯇ ꯍꯥꯏꯖꯤꯜꯂꯒ ꯑꯩꯅ ꯊꯥꯖꯔꯅꯤ ꯁꯤꯔꯣ ꯅꯨꯃꯤꯠ ꯇꯥꯔꯁꯤꯕꯨ ꯀꯔꯤꯒꯤ ꯃꯤꯒꯤ ꯈꯨꯂꯪ ꯆꯠꯄ ꯀꯩꯅꯣ ꯅꯨꯄꯥ ꯑꯃꯨꯛ ꯈꯟꯅꯕ ꯍꯧꯕꯤꯔꯛꯏꯁꯤꯕꯣ ꯀꯔꯤ ꯈꯟꯅꯕ ꯍꯧꯕ ꯍꯥꯏꯗꯤ ꯀꯩꯅꯣꯕ ꯅꯪꯅ ꯂꯧ ꯀꯨꯝꯕꯒꯤ ꯅꯃꯥꯗ ꯅꯋꯥ ꯑꯇꯣꯞꯄ ꯎꯅꯔꯨꯔꯤꯕ ꯅꯠꯇ꯭ꯔꯕ ꯀꯔꯤ ꯋꯥꯉꯥꯡ ꯁꯉꯥꯡꯅꯣ ꯅꯨꯄꯥ ꯅꯆꯥꯁꯤꯡꯁꯤꯒꯤ ꯃꯃꯥꯡꯗ ꯅꯪꯅ ꯉꯥꯡꯉꯤꯗꯨꯕꯣ ꯑꯩ ꯅꯪꯅ ꯇꯧꯕ ꯊꯕꯛꯄꯨ ꯀꯔꯤ ꯈꯪꯉꯣꯏꯗꯣꯏꯅꯣ ꯀꯔꯤ ꯈꯪꯉꯣꯏꯗꯣꯏꯅꯣꯕ ꯑꯩꯅ ꯍꯧꯖꯤꯛ ꯅꯨꯃꯤꯠ ꯄꯨꯡ ꯇꯥꯔꯀꯥꯟꯁꯤꯗ ꯀꯔꯤꯒꯤ ꯂꯧ ꯀꯨꯝꯕ ꯆꯠꯄꯅꯣꯕ ꯍꯣ ꯂꯧꯗꯣ ꯃꯆꯤꯠ ꯈꯔ ꯂꯦꯝꯗꯅ ꯂꯣꯏꯁꯤꯟꯗ ꯌꯥꯗꯗꯅ ꯂꯣꯏꯁꯤꯜꯂꯝꯃꯕ ꯑꯗꯨꯒꯤꯅꯤ ꯊꯦꯡꯉꯛꯏꯁꯦ ꯊꯦꯡꯅꯤꯡꯗꯅꯒ ꯊꯦꯡꯉꯛꯄ ꯅꯠꯇꯦ ꯅꯨꯄꯥ ꯆꯠꯂꯤꯁꯤꯁꯨꯅꯦ ꯑꯩ ꯏꯊꯟꯇ ꯆꯠꯄ ꯅꯠꯇꯦ ꯃꯌꯥꯝꯒꯅꯤ ꯆꯠꯃꯤꯟꯅꯩꯁꯦ ꯑꯣ ꯑꯗꯨꯗꯤ ꯍꯣꯔꯦꯟ ꯑꯍꯤꯡ ꯐꯥꯎ ꯂꯧ ꯀꯨꯝꯅꯤ ꯀꯥꯏꯅ ꯍꯥꯏꯔꯗꯤ ꯅꯪ ꯀꯨꯝꯗꯧꯔꯤꯅꯤꯅꯦ ꯅꯠꯇꯦ ꯀꯔꯤ ꯆꯥꯟꯅꯔꯤꯒꯦ ꯅꯨꯄꯥꯅ ꯉꯥꯡꯉꯤꯗꯨꯕꯣ ꯑꯩꯅ ꯆꯠꯂꯨꯔꯤꯕꯁꯦ ꯊꯕꯛꯅꯦ ꯊꯕꯛ ꯁꯤꯗꯒꯤꯅꯦ ꯐꯪꯉꯛꯄ ꯁꯦꯜꯁꯤꯅ ꯅꯊꯤꯕꯣꯡꯗꯣ ꯆꯥꯗꯧꯔꯤꯕ ꯈꯪꯉꯕ ꯈꯔꯒ ꯋꯥꯅ ꯍꯜꯂꯛꯄꯁꯤꯗ ꯅꯪꯅ ꯅꯌꯨꯗꯣ ꯉꯥꯎꯔꯒ ꯑꯩꯉꯣꯟꯗ ꯑꯃꯨꯛ ꯈꯟꯅꯕ ꯍꯧꯔꯛꯏꯁꯤ ꯀꯩꯒꯤꯅꯣ ꯍꯥꯏꯕꯅꯤꯗ ꯏꯁ ꯀꯔꯤꯕ ꯅꯪ ꯍꯧꯖꯤꯛꯀꯤꯗꯣ ꯅꯊꯤꯕꯣꯡ ꯊꯥꯕ ꯀꯩꯗꯤ ꯀꯩꯅꯣ ꯅꯪꯒꯨꯝꯕꯅ ꯑꯩꯒꯤ ꯊꯤꯕꯣꯡꯒ ꯄꯟ ꯌꯥꯕ꯭ꯔꯥ ꯅꯪ ꯈꯪꯉꯨꯔ ꯅꯪ ꯍꯥꯏꯔꯒ ꯌꯨꯗꯨꯒꯤ ꯅꯤꯁꯥꯗꯨꯅ ꯍꯦꯟꯕꯅ ꯐꯖꯕꯤꯒꯤ ꯃꯃꯥꯏꯗꯨꯗ ꯈꯨꯄꯥꯛꯅ ꯐꯥꯛ ꯂꯥꯎꯅ ꯊꯥꯖꯤꯟꯈꯤ ꯅꯪ ꯈꯪꯕ꯭ꯔꯥ ꯅꯪꯒꯨꯝꯕꯅ ꯑꯩꯕꯨ ꯎꯁꯤꯠꯇꯕ ꯌꯥꯕ꯭ꯔꯥ ꯅꯪ ꯊꯛꯀꯦꯔꯥ ꯉꯥꯎꯒꯦꯔꯥ ꯑꯩꯁꯨ ꯅꯪꯒꯤ ꯅꯨꯄꯥ ꯈꯪꯉꯕ ꯅꯨꯄꯤꯅ ꯅꯪ ꯎꯁꯤꯠꯇꯕ ꯌꯥꯕ꯭ꯔꯥ ꯅꯪ ꯑꯩꯃ ꯅꯨꯡꯉꯥꯏꯔꯝꯃꯅꯤꯅꯦ ꯍꯧꯖꯤꯛꯇꯤ ꯆꯠꯂꯣ ꯀꯥꯏꯗꯅ ꯂꯩꯔꯁꯨ ꯅꯁꯛꯇꯣ ꯑꯩ ꯃꯥꯡꯁꯤꯗ ꯎꯍꯜꯂꯛꯀꯅꯨ ꯅꯪꯒꯤ ꯅꯁꯛꯇꯣ ꯌꯦꯡꯅꯤꯡꯗꯦ ꯈꯪꯉꯕ ꯌꯦꯡꯅꯤꯡꯗꯦ ꯍꯥꯏꯔꯤꯁꯤꯅꯦ ꯑꯩꯅ ꯆꯠꯈꯤꯅꯤꯌꯦ ꯑꯩꯁꯨ ꯆꯠꯈꯤꯅꯤꯌే ꯑꯁꯛ ꯐꯠꯇꯕ ꯅꯪꯒꯤ ꯅꯅꯥꯛꯇ ꯑꯩ ꯂꯩꯗꯧ ꯅꯠꯇꯤꯌꯦ ꯏꯃꯥꯒꯤ ꯊꯣꯏꯕ ꯆꯠꯁꯤꯂꯣ ꯏꯃꯥ ꯅꯆꯟꯅꯨꯄꯤꯁꯤ ꯂꯧꯊꯣꯛꯈꯤꯒꯦ ꯑꯗꯨꯒ ꯍꯧꯖꯤꯛꯃꯛ ꯏꯃꯥ ꯏꯆꯥ ꯆꯠꯈ꯭ꯔꯁꯤꯂꯣ ꯅꯄꯥ ꯁꯥꯁꯦ ꯑꯁꯤꯒꯤ ꯃꯅꯥꯛꯇꯅꯦ ꯏꯃꯥ ꯏꯆꯥꯅ ꯂꯩꯕ ꯍꯧꯅꯗꯦ ꯍꯣꯏ ꯑꯗꯨꯒ ꯅꯪ ꯌꯨꯝꯁꯤꯗ ꯑꯃꯨꯛ ꯍꯟꯅ ꯍꯜꯂꯛꯄ ꯌꯥꯔꯣꯏꯀꯣ ꯂꯝꯆꯠ ꯅꯥꯏꯗꯕꯤ ꯅꯪ ꯍꯜꯂꯛꯑꯣꯏꯌꯦ ꯁꯨꯛꯍꯟ ꯍꯜꯂꯛꯑꯣꯏꯌꯦ ꯅꯪꯁꯨ ꯑꯩꯕꯨ ꯑꯃꯨꯛ ꯍꯟꯅ ꯀꯧꯕ ꯂꯥꯛꯄ ꯌꯥꯔꯣꯏꯀꯣ ꯅꯪ ꯑꯁꯨꯛ ꯐꯠꯇꯕ ꯅꯪ ꯁꯥ ꯍꯥꯏꯁꯤꯅꯤ ꯅꯪ ꯐꯖꯕꯤꯁꯨ ꯁꯥꯎꯅꯤꯡꯕꯒꯤ ꯃꯌꯥꯏꯅ ꯃꯆꯥ ꯑꯄꯤꯛꯄ ꯑꯅꯤꯗꯨ ꯄꯨꯔꯒ ꯃꯌꯨꯝꯗ ꯍꯜꯂꯛꯑꯝꯃꯤ ꯃꯊꯪꯒꯤ ꯅꯨꯃꯤꯠꯅꯤ ꯇꯥꯊꯣꯠꯅ ꯅꯠꯇꯦ ꯍꯧꯖꯤꯛ ꯐꯥꯎꯕ ꯃꯥꯅ ꯑꯁꯨꯛ ꯌꯥꯝꯅ ꯋꯥꯈꯜ ꯇꯥꯗ꯭ꯔꯤꯕ ꯑꯁꯤꯕꯨ ꯀꯔꯤꯒꯤꯅꯣꯕ ꯑꯗꯨꯝꯅ ꯃꯌꯨꯗꯨ ꯊꯛꯑꯒ ꯅꯨꯄꯤ ꯑꯉꯥꯡ ꯈꯔ ꯐꯨ ꯈꯔ ꯆꯩ ꯇꯧꯔꯒ ꯃꯌꯨꯝꯗꯣ ꯀꯃꯥꯏ ꯄꯥꯟꯒꯦ ꯍꯥꯏꯔꯤꯕꯅꯣꯕ ꯃꯥꯕꯨ ꯏꯃꯥ ꯌꯥꯝ ꯐꯠꯇꯕ ꯅꯨꯄꯥꯅꯤ ꯃꯥ ꯐꯅ ꯍꯥꯏꯔꯁꯨ ꯐꯅ ꯁꯦꯝꯗꯣꯛꯑꯁꯨ ꯂꯧꯗꯧꯕ ꯅꯨꯄꯥ ꯅꯠꯇ꯭ꯔꯦ ꯃꯥ ꯐꯔꯔꯣꯏ ꯍꯥꯏꯗꯅ ꯐꯠꯇ꯭ꯔꯕ ꯃꯤꯅꯤ ꯃꯥ ꯇꯥꯅꯤꯡꯗꯦ ꯅꯪꯁꯨ ꯍꯧꯖꯤꯛ ꯉꯥꯏꯍꯥꯛ ꯑꯗꯨꯝꯅ ꯍꯥꯏꯔꯁꯨ ꯅꯋꯥꯗꯨꯅ ꯀꯧꯕ ꯂꯥꯛꯑꯗꯤ ꯅꯪꯁꯨ ꯍꯦꯛꯇ ꯆꯠꯈꯤꯅꯤ ꯍꯟꯗꯛꯇꯤ ꯍꯥꯏꯔꯤꯕꯁꯤꯅꯤꯀꯣ ꯅꯪ ꯃꯥꯅ ꯐꯅ ꯀꯧꯕ ꯂꯥꯛꯑꯁꯨ ꯆꯠꯄ ꯌꯥꯔꯣꯏꯀꯣ ꯅꯪ ꯈꯔ ꯈꯪꯍꯟꯗ꯭ꯔꯕꯗꯤ ꯌꯥꯔꯔꯣꯏ ꯃꯥ ꯌꯥꯏ ꯍꯥꯏꯗꯅ ꯁꯨꯝ ꯎꯁꯤꯠꯇꯕ ꯑꯃꯁꯨ ꯌꯥꯎꯔꯤꯌꯦ ꯃꯥꯒꯤ ꯃꯁꯥꯗꯨꯗ ꯑꯁꯨꯝꯅ ꯅꯣꯡ ꯅꯤꯅꯤꯒꯤ ꯃꯇꯨꯡꯅꯤ ꯍꯥꯏꯕꯒ ꯇꯧꯕꯒ ꯃꯅꯤꯗꯨ ꯀꯔꯤꯁꯨ ꯈꯟꯗ ꯐꯖꯕꯤꯕꯨ ꯀꯧꯕ ꯂꯥꯛꯑꯝꯃꯤ ꯇꯥꯊꯣꯠ ꯍꯟꯗꯛꯀꯤ ꯃꯇꯥꯡ ꯑꯁꯤꯗ ꯃꯌꯥꯕꯨ ꯄꯔꯥ ꯇꯝꯕꯤꯒꯦ ꯍꯥꯏꯗꯨꯅ ꯀꯟꯅ ꯉꯥꯡꯉꯤ ꯍꯩꯃꯅꯤ ꯅꯪꯅ ꯐꯅ ꯍꯥꯏꯔꯕꯁꯨꯅꯦ ꯏꯆꯥꯅꯨꯄꯤꯁꯦ ꯅꯪꯒꯤ ꯅꯅꯥꯛꯇ ꯑꯃꯨꯛ ꯍꯟꯅ ꯊꯥꯔꯛꯑꯔꯣꯏ ꯏꯕꯣ ꯅꯪꯅ ꯌꯨꯝ ꯆꯠꯂꯣ ꯏꯅꯦꯝꯄꯣꯛ ꯑꯩ ꯇꯁꯦꯡꯅ ꯂꯥꯟꯈ꯭ꯔꯦ ꯑꯗꯨꯅꯗꯤ ꯇꯥꯛꯄꯤꯒꯅꯨ ꯏꯅꯦꯝꯄꯣꯛ ꯑꯩ ꯐꯖꯕꯤꯒ ꯑꯉꯥꯡꯒ ꯄꯨꯗꯨꯅ ꯍꯟꯖꯈꯤꯒꯦ ꯏꯅꯦꯝꯄꯣꯛ ꯀꯔꯤ ꯅꯪꯅ ꯏꯆꯥ ꯑꯗꯨ ꯄꯨꯔꯒ ꯑꯃꯨꯛ ꯐꯨꯕꯤꯒꯦ ꯍꯥꯏꯕ꯭ꯔꯣ ꯅꯪꯅ ꯐꯅ ꯍꯥꯏꯔꯕꯁꯨ ꯍꯟꯗꯛꯇꯤꯅꯦ ꯏꯆꯥꯅꯨꯄꯤꯁꯦ ꯅꯪꯒꯤ ꯅꯅꯥꯛꯇ ꯊꯝꯃꯔꯣꯏ ꯍꯥꯏꯔꯤꯕꯁꯤꯅꯤ ꯏꯅꯦꯝꯄꯣꯛ ꯑꯗꯨꯝꯅꯗꯤ ꯍꯥꯏꯕꯤꯒꯅꯨ ꯑꯩ ꯃꯃꯥ ꯃꯆꯥ ꯌꯥꯎꯗꯨꯅ ꯑꯩ ꯌꯨꯝ ꯑꯗꯨꯗ ꯀꯔꯝꯅ ꯂꯩꯔꯨꯗꯣꯏꯅꯣ ꯍꯩ ꯇꯥꯅꯤꯡꯗꯦꯅꯦ ꯉꯁꯤ ꯐꯥꯎ ꯅꯪ ꯅꯨꯄꯥ ꯑꯃ ꯑꯣꯏꯅ ꯃꯄꯥ ꯑꯃ ꯑꯣꯏꯅ ꯃꯣꯏꯒꯤꯗꯃꯛ ꯀꯔꯤ ꯇꯧꯕꯤꯈ꯭ꯔꯒꯦ
nathibong nayu khara thak ganja khara ngau nangi nungai na bada tawraga leiba natro aduna chatlo yare hauji ne nangi tawning bado naning tawro chatlo ine impo ai soikhre mama macha dudi puraga hanjaki ge baini impo nang aina ngangi se nana da tadabra ha nangi nanak ta leiraga isa ase wa na bani bungo aduna thamaroi hairi basini nang suma pham ase thadok tu na ne ya am thuna chalhoro ai sarok tringai da ko asi haiduna ta thot imung dagi thong adu makhol thok ni lon senki mani magi nupi na yum da leitrabada tawong khang da leirami ngasi sumani do khoimu ga parga yu thak tu na leiri ito handak ti ta sing na thawai nuai ti do phajabi do ai bu ta sing na thadok tu na sakri do mai ngon da yam na waro khrama le do lao hai ba amta ya khit ngahan khai de na ga khatna rasu nang na ko ba sapada ma bu hara hara dum inari hai de ai so du mai na khalu ban ado handak ti ai gi tung ina ro ya dre ma ai na chalisa anirak ahum lok ti sure masak phau uge phang te ai sin ai thawa yam nuai ti do mai bu ta sing na waro khrama le asum na matam khara su hauki mana fana ko ba salasu phajabi amukhana hal o hai ba ya khidre mani su haujik ta da magi na pi leitrabada yum ado awat pagi awat pangak tangai ram phajabi na kara yong na yum asibu puram ga ge khanglakpada ma sum ningam laktaba phauram nong magi na mitni mani mangon gi khokten aduda ngaraga lei wakhal sukhal aisa mapa ama oibada mapuroi ba ma oibada aduki matik chadaba na pado ainiko ngasi aigi imung na sunna kangkhong sai na leiriba sa aina suningdabagi thon mangaktane kanade ai asunu sumdege tabai surupade thabak suba chapana forane ai isagi amade ai gi napigi khalaga ai sel kanna tandaba yate sidagi di moiba nongai na thamnaba ai kanna honadaba yate asi haidana mani nongan baga thabak suba yaba mafam thiduna thabak suba chatlami hapta amagi matungni ngasi di mani do masayam nana masa sing amadi magi nupigi mafi maron ga leiduna hazabi hoida la ami tathot mayana khawo kariyo yalaga lakpaduda kaino mania nangna khaw mayom siga tawre isina inembo angang singi firo lerakpane ina inembo kisu yauri kariya aigi firo leire eba nati nangdi karai digi sena leire iba inembo ai thabak suba chale thabak suba gi selnani kariya nangbu thabak suba chatle ba hoi inembo haujik ti ai wakhal tare yoga thakta ba kuire sidagidi phajabi mama masabu su aina nungaina thamanga mani nembo thadi thajakhireda mani nang na ngangi saibo asengmani nembo ai hanagi mani du natri haujikti anauba mani olabane mama masa seng asidi yumda puja khragi nembo mani tasengna wakhal takhre namit asidagi phajabigi mama machabu yumda pukhirami haujikti mani na kanna su nomduna magi nupi angangbu nungaina thambirami